Good morning. ꯉꯁꯤꯒꯤ ꯚꯤꯗꯤꯑꯣ ꯍꯥꯏꯐꯦꯠꯇꯪ ꯑꯩ ꯁꯤꯌꯔ ꯇꯧꯖꯔꯛꯀꯦꯀꯣ꯫ ꯉꯁꯤꯒꯤ ꯀꯥꯔꯠꯀꯤ ꯃꯦꯁꯦꯖ, ꯃꯇꯝ ꯑꯐꯕ, ꯇꯥꯏꯃꯤꯡ ꯑꯐꯕꯀꯣ, ꯏꯔꯥꯏ ꯅꯨꯃꯤꯠꯀꯣ꯫ ꯏꯔꯥꯏ ꯅꯨꯃꯤꯠ ꯀꯔꯤ ꯃꯆꯨ? ꯕ꯭ꯂꯨ ꯃꯆꯨꯀꯣ, ꯁ꯭ꯀꯥꯏ ꯕ꯭ꯂꯨ ꯃꯆꯨꯒꯨꯝꯕ ꯀꯩꯒꯨꯝꯕ ꯁꯦꯠꯄꯤꯕ ꯌꯥꯏꯀꯣ ꯐꯤꯔꯣꯜ ꯁꯦꯠꯄ ꯃꯇꯝꯗ꯫ ꯑꯗꯣ ꯀꯥꯔꯠꯀꯤ ꯃꯦꯁꯦꯖ ꯍꯥꯏꯐꯦꯠꯇꯪ ꯌꯦꯡꯃꯤꯟꯅꯔꯁꯦꯀꯣ꯫ ꯁꯤꯗꯒꯤ ꯊ꯭ꯔꯤ ꯀꯥꯔꯠ ꯈꯛꯇꯪ ꯂꯧꯊꯣꯛꯄꯤꯔꯁꯦꯀꯣ, ꯑꯩꯈꯣꯏꯒꯤ ꯅꯨꯡꯇꯤꯒꯤ ꯌꯦꯡꯕ ꯑꯗꯨꯃꯥꯏꯅ ꯍꯥꯏꯇꯥꯔꯦ꯫ ꯀꯥꯔꯠ ꯅꯝꯕꯔ 1 ꯈꯟꯁꯤꯔꯥ, ꯅꯠꯇ꯭ꯔꯒ 2 ꯈꯟꯁꯤꯔꯥ, ꯅꯠꯇ꯭ꯔꯒ ꯑꯍꯨꯝꯁꯨꯕꯒꯤꯁꯦ ꯈꯟꯁꯤꯔꯥꯀꯣ꯫ ꯑꯗꯣ ꯍꯌꯦꯡꯁꯦ ꯀꯩꯅꯣꯅꯦ, ꯅ꯭ꯌꯨ ꯃꯨꯟꯅꯦ꯫ ꯉꯁꯥꯏ ꯑꯌꯨꯛꯇ ꯚꯤꯗꯤꯑꯣ ꯑꯃ ꯍꯥꯞꯈꯤꯕꯅꯦ, ꯑꯗꯨꯗꯣ ꯍꯥꯏꯐꯦꯠ ꯆꯦꯛ ꯇꯧꯕꯤꯕ ꯌꯥꯏꯀꯣ, ꯍꯥꯏꯗꯤ ꯃꯦꯅꯤꯐꯦꯁꯇꯦꯁꯟꯒꯤ ꯚꯤꯗꯤꯑꯣꯁ ꯑꯃꯒ ꯍꯥꯞꯈꯤꯕꯅꯤꯀꯣ, ꯅ꯭ꯌꯨ ꯃꯨꯟꯗ ꯇꯧꯒꯗꯕ ꯍꯥꯏꯇꯥꯔꯦꯀꯣ꯫ ꯑꯗꯨꯒꯤ ꯀꯩꯅꯣꯗꯣ ꯃꯦꯅꯤꯐꯦꯁꯇꯦꯁꯟ ꯇꯧꯕꯤꯌꯣꯀꯣ, ꯍꯥꯏꯗꯤ ꯀꯤ ꯃꯦꯅꯤꯐꯦꯁꯇꯦꯁꯟꯗꯣ ꯑꯩꯅ ꯌꯥꯝꯅ ꯊꯨꯅ ꯄꯥꯝꯕ ꯄꯣꯠꯀꯨꯝꯕ ꯂꯩꯔꯒꯗꯤ ꯑꯗꯨꯒꯤ ꯃꯦꯅꯤꯐꯦꯁꯇꯦꯁꯟꯗꯨ ꯇꯧꯕꯤꯌꯣꯕ꯫ ꯀꯃꯥꯏꯅ ꯇꯧꯒꯗꯕꯅꯣ ꯍꯥꯏꯕꯗꯣ ꯏꯟ ꯗꯤꯇꯦꯜꯁ ꯈꯤꯇꯪ ꯃꯤꯅꯤꯠ 10ꯃꯨꯛ ꯀꯩꯃꯨꯛ ꯑꯣꯏꯕꯅꯦ꯫ ꯑꯗꯨꯗꯤ ꯑꯗꯨ ꯑꯁꯪꯕ ꯃꯇꯝꯗ ꯌꯦꯡꯕꯤꯔꯒ ꯍꯌꯦꯡꯁꯦꯀꯣ, ꯍꯌꯦꯡꯁꯦ ꯊꯥꯡꯖꯁꯨ ꯑꯣꯏꯕꯅꯤꯅ, ꯍꯥꯏꯗꯤ ꯊꯥꯡꯖꯁꯦ ꯁꯨꯇꯤ ꯑꯣꯏꯅꯕꯁꯨ ꯑꯗꯨꯝ ꯌꯥꯎꯋꯤꯅ ꯈꯔꯗꯗꯤ꯫ ꯑꯗꯨꯅ ꯍꯌꯦꯡꯁꯦ ꯑꯗꯨ ꯇꯧꯕꯁꯦ ꯅꯨꯡꯗꯥꯡꯗ ꯇꯧꯕꯤꯒꯗꯕꯅꯤꯀꯣ꯫ ꯅꯨꯡꯗꯥꯡꯗ ꯇꯧꯕꯅꯤꯅ ꯑꯗꯨꯝ ꯑꯌꯨꯛꯇ ꯍꯥꯏꯐꯦꯠꯇꯪ ꯄꯣꯠꯁꯤꯡꯗꯣ ꯔꯦꯗꯤ ꯇꯧꯔꯒ ꯅꯨꯡꯗꯥꯡꯗ ꯑꯣꯏꯅ ꯇꯧꯕꯤꯌꯣ꯫ ꯅꯨꯡꯗꯥꯡ ꯇꯧꯕꯅ ꯍꯦꯟꯅ ꯐꯩꯀꯣ꯫ ꯁꯤꯒꯤ ꯑꯗꯣ ꯑꯩꯅ ꯉꯁꯥꯏ ꯁꯤꯌꯔ ꯇꯧꯈꯤꯕ ꯚꯤꯗꯤꯑꯣꯗꯨꯒꯤ ꯃꯇꯥꯡꯗꯅꯤꯀꯣ ꯑꯩꯅ ꯍꯧꯖꯤꯛ ꯍꯥꯏꯁꯦ꯫ ꯑꯗꯣ ꯍꯣꯔꯦꯟ, ꯍꯌꯦꯡꯁꯦ ꯅꯨꯡꯗꯥꯡꯒꯨꯝꯕ ꯇꯧꯕꯤꯕ, ꯑꯗꯨꯒ ꯄꯣꯠ ꯆꯩ ꯂꯥꯡꯒꯗꯕꯗꯣ ꯀꯩꯅꯣ, ꯑꯣꯟꯂꯤ ꯖꯁ ꯈꯣꯏꯍꯤ ꯑꯃꯒ ꯁꯣ ꯃꯆꯥ ꯑꯃꯈꯛꯇꯪꯒꯅꯤꯀꯣ꯫ ꯍꯥꯏꯐꯦꯠꯇꯪ ꯌꯦꯡꯕꯤꯔꯣ ꯚꯤꯗꯤꯑꯣꯗꯣ, ꯑꯗꯨꯒ ꯒ꯭ꯌꯥꯟ ꯇꯥꯔꯅꯤ ꯀꯩꯀꯩ ꯇꯧꯒꯗꯕꯅꯣ ꯍꯥꯏꯕꯗꯣꯀꯣ꯫ ꯑꯍꯥꯟꯕ ꯀꯥꯔꯠ, ꯑꯅꯤꯁꯨꯕ ꯀꯥꯔꯠ, ꯑꯍꯨꯝꯁꯨꯕ ꯀꯥꯔꯠꯀꯣ꯫ ꯑꯍꯥꯟꯕ ꯀꯥꯔꯠꯀꯣ, ꯑꯍꯥꯟꯕ ꯀꯥꯔꯠꯁꯦ ꯑꯩꯈꯣꯏꯅ ꯁꯤꯛꯁ ꯑꯣꯐ ꯀꯣꯏꯟꯁ ꯍꯥꯏꯅ ꯂꯥꯛꯑꯦꯀꯣ꯫ ꯁꯤꯛꯁ ꯑꯣꯐ ꯀꯣꯏꯟꯁꯦ ꯅꯨꯄꯤꯁꯤꯅ ꯍꯥꯏꯗꯤ ꯄꯣꯠꯁꯦ ꯄꯤꯕꯗꯧꯅ ꯇꯧꯗ꯭ꯔꯥ, ꯑꯇꯩꯁꯤꯅ ꯃꯈꯨꯠ ꯃꯌꯥꯝ ꯇꯤꯡꯊꯣꯔꯛꯑꯒ꯫ ꯑꯗꯣ ꯁꯤꯗꯀꯣ, ꯍꯥꯏꯗꯤ ꯄꯤꯕꯁꯦ ꯑꯃꯈꯛ ꯆꯦꯔꯤꯇꯤ ꯇꯧ ꯍꯥꯏꯕꯁꯨ ꯍꯥꯏꯀꯣ ꯀꯥꯔꯠꯁꯤꯗ ꯍꯥꯏꯁꯦ, ꯍꯥꯏꯗꯤ ꯏꯁꯥꯒꯤ ꯑꯣꯏꯅ ꯍꯥꯏꯇꯥꯔꯦ, ꯃꯤꯉꯣꯟꯗ ꯃꯇꯦꯡꯒꯨꯝꯕ ꯄꯥꯡꯕꯤꯕꯁꯨ ꯍꯥꯏ꯫ ꯑꯗꯨꯕꯨ ꯕꯦꯂꯦꯟꯁ ꯇꯧꯔꯒ ꯄꯥꯡꯕ ꯑꯃ ꯗꯔꯀꯥꯔ ꯑꯣꯏꯀꯣ, ꯍꯦꯟꯅ ꯄꯥꯡꯗꯕ ꯍꯥꯏꯇꯥꯔꯦꯀꯣ꯫ ꯑꯩꯅ ꯑꯉꯝꯕ ꯈꯤꯇꯪ ꯑꯣꯏꯅ ꯄꯥꯡꯕꯤꯕ, ꯃꯤꯉꯣꯟꯗ ꯗꯃꯥ ꯑꯃ ꯍꯦꯛꯇꯅꯦ ꯈꯪꯕ꯭ꯔꯥ, ꯂꯩꯇꯅ ꯑꯩꯒꯤ ꯀꯩꯅꯣꯗꯒꯤ ꯍꯦꯟꯗꯣꯛꯑꯒꯗꯤ ꯇꯧꯒꯅꯨ ꯍꯥꯏꯕꯅꯦꯕ ꯁꯤꯗ ꯍꯥꯏꯁꯦꯀꯣ꯫ ꯑꯗꯨꯒ ꯏꯁꯣꯔꯅꯁꯨ ꯑꯗꯨꯝ ꯍꯥꯏꯇꯥꯔꯦꯀꯣ, ꯁꯣꯝꯗ ꯑꯗꯨꯝ ꯄꯤꯕꯤꯔꯛꯀꯅꯤꯀꯣ꯫ ꯍꯥꯏꯗꯤ ꯑꯩꯁꯦ ꯃꯤꯒꯤ ꯃꯇꯦꯡ ꯄꯥꯡꯕ ꯉꯝꯅꯕꯒꯤꯗꯃꯛꯇ ꯍꯥꯏꯇꯥꯔꯦꯀꯣ, ꯑꯩꯉꯣꯟꯗ ꯑꯍꯦꯟꯕ ꯑꯗꯨꯝ ꯄꯤꯔꯛꯀꯅꯤ꯫ ꯑꯗꯨꯅ ꯃꯤꯒꯤ ꯃꯇꯦꯡꯒꯨꯝꯕ ꯑꯗꯨꯝ ꯈꯤꯇꯪ ꯑꯉꯝꯕ ꯈꯔ ꯄꯥꯡꯉꯣ, ꯍꯥꯏꯗꯤ ꯑꯗꯨꯝ ꯄꯥꯡꯉꯣ ꯍꯥꯏꯕ ꯅꯠꯇꯦꯀꯣ, ꯉꯝꯕ ꯃꯇꯝꯗ ꯈꯤꯇꯪ ꯑꯣꯏꯔꯁꯨ, ꯂꯨꯄꯥ 100ꯗ ꯑꯣꯏꯔꯁꯨ, 200ꯗ ꯑꯣꯏꯔꯁꯨ ꯑꯗꯨꯃꯥꯏꯅ ꯄꯥꯡꯕꯤꯕ ꯍꯥꯏꯇꯥꯔꯦ꯫ ꯑꯗꯨꯕꯨ ꯕꯦꯂꯦꯟꯁ ꯇꯧꯕ ꯍꯥꯏꯇꯥꯔꯦꯀꯣ꯫ ꯕꯦꯂꯦꯟꯁ ꯇꯧꯕ ꯍꯥꯏꯔꯒꯗꯤ ꯍꯦꯟꯅ, ꯍꯥꯏꯗꯤ ꯑꯩꯅ ꯂꯩꯗꯤ ꯂꯩꯇꯅ ꯍꯦꯟꯅꯗꯤ ꯇꯧꯕꯤꯔꯨꯅꯣꯕ ꯀꯩꯁꯨ꯫ ꯑꯩ ꯏꯁꯥꯒꯤ ꯍꯥꯟꯅ ꯌꯦꯡꯉꯨꯀꯣ꯫ ꯁꯤꯅ ꯈ꯭ꯋꯥꯏ ꯐꯥꯔꯁꯀꯣ꯫ ꯑꯅꯤꯁꯨꯕꯀꯣ, ꯑꯅꯤꯁꯨꯕꯁꯦ ꯁꯤꯗ ꯅꯨꯄꯤꯁꯦ ꯌꯥꯝ ꯐꯖꯅ ꯀꯦꯔꯒ ꯉꯥꯏꯔꯒ ꯂꯩꯁꯦ ꯀꯩꯅꯣꯝꯃ, ꯍꯥꯏꯗꯤ ꯄꯣꯠ ꯑꯃ ꯋꯦꯇꯤꯡꯗ ꯂꯩꯌꯦꯀꯣ꯫ ꯁꯤꯒꯤ ꯉꯥꯏꯔꯤꯕ ꯄꯣꯠꯁꯦ ꯌꯥꯝ ꯊꯨꯅ ꯂꯥꯛꯀꯅꯤꯀꯣ꯫ ꯍꯥꯏꯗꯤ ꯑꯩꯅ ꯍꯧꯖꯤꯛ ꯍꯧꯖꯤꯛ ꯉꯥꯏꯔꯒ ꯂꯩꯔꯤꯕ ꯄꯣꯠꯁꯦ, ꯍꯥꯏꯗꯤ ꯄꯣꯖꯤꯇꯤꯞ ꯑꯥꯎꯠꯀꯝ ꯔꯣꯝꯗ ꯍꯥꯏꯇꯥꯔꯦꯀꯣ, ꯍꯥꯏꯗꯤ ꯑꯐꯕ ꯔꯣꯝꯗ ꯌꯥꯝ ꯊꯨꯅ ꯂꯥꯛꯀꯅꯤꯀꯣ꯫ ꯑꯗꯨꯒ ꯑꯍꯨꯝꯁꯨꯕꯀꯣ, ꯑꯍꯨꯝꯁꯨꯕꯁꯦ ꯁꯤꯗꯀꯣ, ꯍꯥꯏꯗꯤ ꯍꯔꯥꯎꯔꯒ ꯃꯤꯁꯦ ꯃꯈꯨꯠ ꯇꯤꯡꯊꯣꯛꯑꯒ ꯂꯩꯇ꯭ꯔꯥ, ꯍꯥꯏꯗꯤ ꯀꯩꯅꯣꯝꯃ ꯐꯪꯉꯦ ꯍꯥꯏꯕꯒꯤ ꯇꯥꯏꯞꯇ꯫ ꯑꯗꯨꯅ ꯍꯥꯏꯗꯤ ꯁꯛꯁꯦꯁꯀꯨꯝꯕ ꯂꯩꯒꯅꯤ ꯑꯩꯅ ꯇꯧꯔꯨꯕ ꯊꯕꯛꯇꯥꯅ ꯍꯥꯏꯕꯅꯦꯕ ꯁꯤꯒꯤ ꯄꯣꯠꯁꯤꯅꯀꯣ꯫ ꯑꯗꯣ ꯁꯤꯅ ꯀꯥꯔꯠꯀꯤ ꯃꯦꯁꯦꯖ ꯂꯩꯔꯦ꯫ ꯀꯥꯔꯠ ꯑꯍꯨꯝꯃꯛ ꯂꯣꯏꯅ ꯄꯣꯖꯤꯇꯤꯞ ꯑꯣꯏꯅ ꯂꯥꯛꯑꯦꯀꯣ ꯉꯁꯤꯒꯤꯗꯤ꯫ ꯑꯗꯨꯒ ꯃꯇꯝꯁꯦ ꯑꯐꯕꯁꯦꯀꯣ, ꯄꯨꯡ 6ꯇꯒꯤꯅ 7, 6ꯇꯒꯤ, ꯑꯦꯛꯖꯦꯛ 6ꯇꯒꯤꯅ ꯄꯨꯡ 10ꯒ ꯃꯤꯅꯤꯠ 4 ꯐꯥꯎꯕ ꯑꯃ ꯂꯩꯀꯣ꯫ ꯉꯁꯤ ꯑꯦꯛꯖꯥꯝꯒꯨꯝꯕ ꯂꯩꯅꯕ꯭ꯔꯥ ꯈꯪꯗꯦ, ꯑꯉꯥꯡ ꯑꯦꯛꯖꯥꯝꯒꯤ ꯃꯇꯝ ꯍꯪꯉꯛꯑꯝꯕ ꯌꯥꯎꯋꯦꯀꯣ꯫ ꯑꯗꯣ ꯍꯧꯖꯤꯛ ꯈꯤꯇꯪ ꯚꯤꯗꯤꯑꯣꯁꯦ ꯄꯨꯡ 9ꯕꯨꯗꯤ ꯇꯥꯔꯦ, ꯇꯥꯔꯒꯁꯨ ꯉꯁꯥꯏ ꯉꯟꯅ ꯊꯣꯛꯈꯤꯕ ꯑꯣꯏꯇꯥꯔꯁꯨ ꯃꯇꯝ ꯐꯩꯀꯣ, 8ꯗ ꯀꯩꯗ ꯊꯣꯛꯈꯤꯕ ꯑꯣꯏꯇꯥꯔꯒꯁꯨ, 7ꯇ ꯀꯩꯗ ꯊꯣꯛꯈꯤꯕ ꯑꯣꯏꯇꯥꯔꯒꯁꯨ, ꯄꯨꯡ 6ꯇꯒꯤꯅ 10ꯒ ꯃꯤꯅꯤꯠ 4 ꯐꯥꯎ ꯑꯃ ꯂꯩꯔꯦꯀꯣ꯫ ꯑꯗꯩ 11ꯒ ꯃꯤꯅꯤꯠ 25ꯗꯒꯤꯅ 12ꯒ ꯃꯤꯅꯤꯠ 46 ꯐꯥꯎ ꯑꯃ ꯂꯩꯔꯦꯀꯣ꯫ ꯑꯗꯒꯤ 3ꯒ ꯃꯤꯅꯤꯠ 29ꯗꯒꯤꯅ 4ꯒ ꯃꯤꯅꯤꯠ 50 ꯐꯥꯎ ꯑꯃ ꯂꯩꯔꯦ꯫ ꯅꯨꯡꯗꯥꯡ ꯑꯊꯦꯡꯕꯩꯅ 8ꯒ ꯃꯤꯅꯤꯠ 8ꯗꯒꯤꯅ 9ꯒ ꯃꯤꯅꯤꯠ 46 ꯐꯥꯎ ꯑꯃ ꯂꯩꯔꯦꯀꯣ꯫ ꯑꯗꯒꯤ ꯑꯊꯦꯡꯕꯒꯤꯅ 11ꯒ ꯃꯤꯅꯤꯠ 25ꯗꯒꯤꯅ ꯃꯊꯪꯒꯤ ꯅꯨꯃꯤꯠꯀꯤ ꯅꯣꯡꯉꯥꯜꯂꯝꯗꯥꯏꯒꯤ 4ꯒ ꯃꯤꯅꯤꯠ 21 ꯐꯥꯎꯕ ꯑꯃ ꯂꯩꯔꯦꯀꯣ꯫ ꯁꯤꯁꯤꯅ ꯑꯩꯈꯣꯏꯒꯤ ꯑꯐꯕ ꯇꯥꯏꯃꯤꯡ ꯍꯥꯏꯇꯥꯔꯦꯀꯣ꯫ ꯑꯗꯨꯒ ꯑꯩꯈꯣꯏꯅ ꯆꯀ꯭ꯔ ꯃꯦꯗꯤꯇꯦꯁꯟ, ꯁꯚꯦꯟ ꯆꯀ꯭ꯔꯁ ꯀꯥꯏꯅꯒ ꯍꯥꯏꯗꯣ, ꯁꯤꯗ ꯂꯩꯔꯤꯕ ꯄꯣꯠꯁꯤꯅꯦꯀꯣ꯫ ꯌꯦꯡꯉꯨꯀꯣ, ꯑꯩꯈꯣꯏꯒꯤ ꯃꯤꯑꯣꯏꯕꯒꯤꯀꯣ, ꯍꯥꯏꯗꯤ ꯃꯌꯥꯏ ꯆꯞ ꯆꯥꯅ ꯍꯥꯏꯇꯥꯔꯦꯀꯣ, ꯁ꯭ꯄꯥꯏꯅꯦꯜ ꯀꯣꯔꯗ ꯍꯥꯏꯇꯥꯔꯦꯀꯣ, ꯁꯤꯒꯤ ꯃꯄꯥꯗ ꯍꯥꯏꯇꯥꯔꯦꯀꯣ, ꯁꯤꯗ ꯂꯩꯀꯣ ꯆꯀ꯭ꯔꯁꯦ꯫ ꯁꯤ ꯆꯀ꯭ꯔꯁꯦ ꯌꯦꯡꯉꯨꯅꯦ, ꯍꯥꯏꯗꯤ ꯁꯤꯗ ꯂꯩꯔꯦꯀꯣ, crown, third eye, throat, heart, solar, sacral and root chakra ꯀꯣ꯫ ꯑꯗꯣ ꯁꯤꯗ ꯀꯥꯏꯗ ꯑꯣꯡ, ꯑꯣꯡ, ꯑꯗꯨꯝ ꯑꯣꯡ, ꯑꯣ, ꯑꯣꯡ ꯍꯥꯏꯅ ꯏꯗ꯭ꯔꯥ ꯁꯤꯗ ꯀꯩꯅꯣꯁꯦ, ꯑꯩꯈꯣꯏꯒꯤ ꯀꯩꯅꯣꯁꯦ ꯍꯤꯟꯗꯤꯗ ꯏꯔꯦꯀꯣ ꯁꯤꯗ ꯏꯕꯗꯗꯤꯀꯣ꯫ ꯑꯗꯣ ꯁꯨꯃꯥꯏꯅ ꯍꯥꯏꯇꯥꯔꯦ, ꯑꯩꯈꯣꯏꯅ ꯆꯦꯟꯇꯤꯡ ꯇꯧꯕ ꯍꯥꯏꯗꯤ ꯁꯤꯒꯤ ꯆꯀ꯭ꯔ ꯃꯌꯥꯝꯁꯤꯅꯦꯕ ꯑꯩꯅ ꯃꯃꯥꯡꯗ ꯍꯥꯏꯕꯗꯣ, ꯍꯥꯏꯗꯤ ꯕ꯭ꯂꯣꯀꯦꯖꯦꯁ ꯂꯩꯕ ꯃꯇꯝꯗ ꯀꯃꯥꯏꯅ ꯇꯧꯒꯗꯒꯦ, ꯍꯥꯏꯗꯤ ꯀ꯭ꯔꯥꯎꯟꯗ ꯂꯩꯕ ꯃꯇꯝꯗ ꯉꯁꯥꯏꯒꯤ ꯑꯩꯈꯣꯏꯒꯤ ꯇꯨꯝꯕ ꯌꯥꯗꯕ ꯈꯣꯠꯇꯕ ꯑꯃ ꯑꯃ ꯂꯩꯔꯦꯅꯀꯣ꯫ ꯊꯔꯠ ꯑꯥꯏ ꯂꯩꯕ ꯃꯇꯝꯗ ꯍꯥꯏꯗꯤ ꯀꯣꯟꯁꯦꯟꯇ꯭ꯔꯦꯠ ꯇꯧꯕ ꯉꯝꯗ꯭ꯔꯕ, ꯊ꯭ꯔꯣꯠ ꯆꯀ꯭ꯔ ꯕ꯭ꯂꯣꯛ ꯂꯩꯕ ꯃꯇꯝꯗ ꯉꯥꯡꯕ ꯈꯣꯠꯄꯗ ꯏꯟꯇꯔꯚ꯭ꯌꯨꯒ ꯆꯠꯂꯒ ꯍꯥꯏꯗꯤ ꯄꯟꯕꯗꯣ ꯑꯃꯈꯛ, ꯅꯪꯒꯤ ꯊ꯭ꯔꯣꯠ ꯆꯀ꯭ꯔꯗ ꯕ꯭ꯂꯣꯛ ꯂꯩ ꯇꯧꯔꯤꯅꯦꯕ꯫ ꯑꯗꯨꯒ ꯅꯥꯕꯗꯁꯨ ꯂꯩꯅꯀꯣ, ꯊꯥꯏꯔꯣꯏꯗ ꯅꯥꯕ ꯅꯠꯇ꯭ꯔꯒ ꯍꯥꯏꯗꯤ ꯈꯅꯥꯎꯒꯨꯝꯕ ꯅꯨꯡꯉꯥꯏꯇꯕ ꯌꯥꯝꯅ ꯄ꯭ꯔꯣꯕ꯭ꯂꯦꯝꯒꯨꯝꯕ ꯂꯩꯕ ꯑꯗꯨꯝꯕ ꯃꯤꯗꯅ ꯍꯥꯏꯔꯒꯅ ꯑꯩꯒꯤ ꯊ꯭ꯔꯣꯠ ꯆꯀ꯭ꯔꯁꯦ ꯏꯝꯕꯦꯂꯦꯟꯁ ꯑꯣꯔ ꯕ꯭ꯂꯣꯛ ꯂꯩꯕꯒꯤꯗꯃꯛꯇꯅꯦꯕ꯫ ꯍꯥꯔꯠ ꯆꯀ꯭ꯔ ꯍꯥꯏꯔꯒꯗꯤ ꯑꯃꯨꯛ ꯍꯥꯏꯗꯤ ꯑꯩꯈꯣꯏꯒꯤ BPꯒꯤ ꯄ꯭ꯔꯣꯕ꯭ꯂꯦꯝꯒꯨꯝꯕꯁꯨ ꯂꯩꯔꯦ, ꯑꯗꯒꯤ ꯁꯣꯔ ꯍꯣꯟꯕ ꯈꯣꯠꯄ ꯅꯨꯡꯉꯥꯏꯇꯕ, ꯍꯥꯔꯠꯀ ꯔꯤꯂꯦꯠ ꯑꯣꯏꯕ ꯄ꯭ꯔꯣꯕ꯭ꯂꯦꯝꯁꯦ, ꯊꯃꯣꯏꯒꯨꯝꯕ ꯌꯥꯝ ꯊꯨꯅ ꯊꯨꯅ ꯅꯨꯡꯉꯥꯏꯇꯕ ꯈꯣꯠꯇꯕꯀꯣ꯫ ꯑꯩꯒꯤ ꯍꯥꯔꯠ ꯆꯀ꯭ꯔꯁꯦ ꯍꯥꯏꯗꯤ ꯀꯩꯅꯣꯅꯤꯀꯣ, ꯁꯤꯁꯦ ꯄꯣꯠꯁꯦ ꯑꯅꯤ ꯑꯣꯏꯔꯦꯀꯣ, ꯍꯥꯏꯗꯤ ꯑꯃꯅ ꯀꯩꯅꯣꯔꯣꯝꯗ ꯐꯤꯖꯤꯀꯦꯜꯂꯤ, ꯑꯃꯅ ꯏꯃꯣꯁꯅꯦꯜ ꯀꯩꯅꯣꯔꯣꯝꯗ ꯂꯥꯛꯑꯒꯗꯤ ꯁꯤꯗ ꯄꯣꯠ ꯃꯌꯥꯝ ꯁꯨꯃꯥꯏꯅ ꯇꯧꯔꯒ ꯑꯩꯈꯣꯏꯅ ꯑꯅꯤ ꯊꯣꯛꯅ ꯈꯥꯏꯗꯣꯛꯄ ꯋꯥꯅꯦꯕ꯫ ꯀꯩꯅꯣ ꯐꯤꯖꯤꯀꯦꯜ ꯔꯣꯝꯗꯅ ꯉꯁꯥꯏꯒꯤ ꯅꯥꯕ ꯈꯣꯠꯄꯗꯣ ꯂꯥꯛ, ꯏꯃꯣꯁꯅꯦꯜ ꯔꯣꯝꯗꯅ ꯑꯃꯨꯛ ꯍꯥꯏꯗꯤ ꯑꯩꯉꯣꯟꯗ ꯀꯩꯅꯣ ꯇꯧꯕꯗꯣ, ꯑꯩꯉꯣꯟꯗ ꯁꯣ ꯇꯧꯕ ꯍꯥꯏꯇꯥꯔꯦꯀꯣ꯫ ꯉꯁꯥꯏꯒꯤ ꯋꯥꯈꯜ, ꯉꯁꯥꯏꯒꯤ ꯇꯨꯝꯕ ꯌꯥꯗꯕ ꯈꯣꯠꯇꯕꯗꯨꯅ ꯑꯃꯨꯛ ꯀꯩꯅꯣ ꯇꯧꯕ ꯑꯣꯏꯔꯦꯅꯀꯣ꯫ ꯑꯗꯨꯒ ꯇꯨꯝꯕ ꯌꯥꯗꯕ, ꯑꯗꯒꯤ ꯑꯃꯁꯨ ꯍꯥꯏꯈ꯭ꯔꯦ ꯅꯪ ꯉꯁꯥꯏ ꯍꯥꯏꯕꯗꯣ, ꯍꯥꯏꯗꯤ ꯇꯨꯝꯕ ꯌꯥꯗꯕ ꯄ꯭ꯂꯁ ꯀꯣꯛ ꯆꯤꯛꯄ ꯈꯣꯠꯄꯁꯨ ꯇꯧꯅꯦꯕ ꯑꯗꯨꯝ꯫ ꯉꯁꯥꯏꯒꯤ ꯑꯩꯈꯣꯏꯒꯤ ꯀ꯭ꯔꯥꯎꯟ ꯆꯀ꯭ꯔ ꯑꯣꯔ ꯊꯔꯠ ꯑꯥꯏ ꯆꯀ꯭ꯔꯁꯦ ꯀꯩꯅꯣ ꯇꯧꯕ ꯃꯇꯝꯁꯤꯗ, ꯍꯥꯏꯗꯤ ꯃꯥꯏꯒ꯭ꯔꯦꯟꯒꯨꯝꯕ ꯂꯩꯕ ꯈꯣꯠꯄ ꯑꯗꯨꯝꯕꯩꯁꯨ ꯍꯥꯏꯔꯒꯁꯨ ꯉꯁꯥꯏꯒꯤ ꯑꯣꯝꯒꯤ ꯆꯥꯟꯇꯤꯡꯁꯦ ꯑꯗꯨꯝ ꯑꯅꯤꯁꯤꯒꯤ ꯍꯥꯏꯐꯦꯠ ꯔꯤꯂꯦꯠ ꯑꯣꯏꯀꯣ꯫ ꯑꯗꯨꯅ ꯑꯣꯝ ꯆꯥꯟꯇꯤꯡꯒꯨꯝꯕ ꯇꯧꯕꯤꯕ ꯌꯥꯏꯀꯣ꯫ ꯑꯗꯨ ꯁꯤ ꯂꯩꯔꯦ, ꯍꯥꯔꯠ ꯆꯀ꯭ꯔ ꯂꯩꯔꯦ, ꯁꯣꯂꯔꯗꯨꯅ ꯑꯃꯨꯛ ꯀꯃꯥꯏꯅ ꯇꯧꯒꯗꯒꯦ ꯍꯥꯏ ꯀꯥꯟꯁꯤꯗ ꯑꯩꯈꯣꯏꯒꯤ ꯁꯨꯒꯔꯒꯨꯝꯕ ꯀꯩꯒꯨꯝꯕ ꯍꯥꯏꯗꯤ ꯏꯝꯕꯦꯂꯦꯟꯁ ꯑꯣꯏꯕꯉꯩ ꯍꯥꯏꯇꯥꯔꯦꯀꯣ, ꯗꯥꯏꯕꯦꯇꯤꯛ ꯄꯦꯁꯦꯟꯁ ꯍꯥꯏꯅ ꯍꯥꯏꯔꯁꯤꯅꯦꯀꯣ, ꯀ꯭ꯌꯣꯔ ꯑꯣꯏꯅꯤ ꯍꯥꯏꯕꯗꯤ ꯅꯠꯇꯦꯀꯣ, ꯖꯁ ꯑꯩꯈꯣꯏꯅ ꯈꯔꯗꯤ ꯍꯥꯏꯇꯥꯔꯦꯀꯣ, ꯍꯦꯟꯒꯠꯂꯛꯇꯅꯕ ꯅꯠꯇ꯭ꯔꯒ ꯍꯥꯏꯗꯤ ꯑꯗꯨꯒꯤ ꯄꯣꯠꯇꯣ ꯕꯦꯂꯦꯟꯁ ꯇꯧꯔꯒ ꯊꯝꯅꯕꯒꯤꯗꯃꯛꯇ ꯑꯩꯈꯣꯏꯅ ꯀꯩ ꯇꯧꯕꯤꯕ ꯇꯥꯏ? ꯍꯥꯏꯗꯤ ꯁꯣꯂꯥꯔ ꯆꯀ꯭ꯔꯁꯤꯗꯀꯣ, you have to work on your solar chakra ꯀꯣ꯫ ꯑꯗꯨꯒ ꯃꯊꯪꯗ ꯁꯦꯀ꯭ꯔꯦꯜ ꯀꯣ, ꯁꯦꯀ꯭ꯔꯦꯜꯒꯤꯁꯤꯅ ꯍꯥꯏꯗꯤ ꯃꯦꯟ ꯑꯣꯏꯅ ꯅꯨꯄꯤꯒꯤ ꯑꯣꯏꯅ ꯑꯣꯏꯔꯦꯀꯣ, ꯈꯔ ꯀꯣ, ꯅꯨꯄꯤꯒꯤ ꯑꯣꯏꯅ ꯑꯣꯏꯔꯦ ꯍꯥꯏꯔꯒꯗꯤ ꯑꯩꯈꯣꯏꯒꯤ ꯏꯟꯐꯔꯇꯤꯂꯤꯇꯤꯒꯤ ꯄ꯭ꯔꯣꯕ꯭ꯂꯦꯝ ꯂꯩꯕ, ꯑꯗꯒꯤ ꯑꯩꯈꯣꯏꯒꯤ ꯊꯥꯒꯤ ꯁꯨꯝ ꯄ꯭ꯔꯣꯕ꯭ꯂꯦꯝ ꯅꯨꯡꯉꯥꯏꯇꯕ ꯈꯣꯠꯇꯕ ꯑꯗꯨꯃꯥꯏꯅꯀꯣ, ꯑꯩꯈꯣꯏꯒꯤ ꯁꯦꯀ꯭ꯔꯦꯜ ꯆꯀ꯭ꯔꯗ ꯋꯥꯔꯛ ꯇꯧꯕꯤꯕ ꯑꯃ ꯗꯔꯀꯥꯔ ꯇꯥꯏ꯫ ꯔꯨꯠ ꯆꯀ꯭ꯔ ꯍꯥꯏꯔꯒꯗꯤ ꯑꯃꯨꯛ ꯀꯃꯥꯏꯅ ꯇꯧꯒꯦ? ꯔꯨꯠ, ꯍꯥꯏꯔꯒꯗꯤ ꯈ꯭ꯋꯥꯏ ꯂꯥꯁꯇꯁꯨ ꯂꯩꯔꯦꯅꯀꯣ꯫ ꯁꯤꯒꯤꯁꯦ ꯑꯩꯈꯣꯏꯅꯀꯣ ꯀꯣꯟꯁꯇꯤꯄꯦꯁꯟꯁꯀꯨꯝꯕ ꯂꯩꯕ ꯈꯣꯠꯄ ꯑꯗꯨꯝꯕꯗ ꯑꯃꯨꯛꯇ ꯀꯩꯅꯣ ꯑꯗꯨꯝꯕ ꯅꯨꯡꯉꯥꯏꯇ꯭ꯔꯒꯗꯤ ꯍꯥꯏꯗꯤ ꯔꯨꯠ ꯆꯀ꯭ꯔꯗ ꯋꯔꯛ ꯇꯧꯕꯤꯕ ꯑꯃ꯫ ꯑꯗꯣ ꯃꯥꯒꯤ ꯍꯥꯟꯅ ꯑꯩꯅ ꯃꯃꯥꯡꯗꯗꯤ ꯁꯦꯝꯈ꯭ꯔꯕꯅꯤꯀꯣ, ꯀꯔꯝꯕ ꯆꯥꯟꯇꯤꯡ ꯇꯧꯗꯣꯏꯅꯣ ꯍꯥꯏꯕꯗꯣ, ꯑꯣꯝ, ꯑꯣꯝ, ꯑꯗꯒꯤ ꯍꯝ, ꯍꯝ, ꯌꯝ, ꯋꯝ, ꯔꯝ ꯍꯥꯏꯅ ꯑꯗꯨꯃꯥꯏꯅ ꯇꯧꯔꯒꯀꯣ꯫ ꯑꯗꯨꯒꯤ ꯃꯃꯥꯡꯒꯤ ꯚꯤꯗꯤꯑꯣ ꯌꯥꯎꯕꯅꯦ, ꯑꯗꯨꯗ ꯌꯦꯡꯒꯦꯁꯨ ꯌꯦꯡꯕꯤꯌꯣ꯫ ꯑꯗꯣ ꯍꯥꯏꯗꯤ ꯆꯀ꯭ꯔ ꯍꯥꯏꯔꯒꯗꯤ ꯀꯔꯤꯅꯣ? ꯆꯀ꯭ꯔ ꯍꯥꯏꯔꯒꯗꯤ ꯁꯤꯒꯤ ꯄꯣꯠꯁꯤꯅꯦꯀꯣ, ꯃꯤꯑꯣꯏꯕ ꯈꯨꯗꯤꯡꯃꯛꯇ ꯂꯣꯏꯅꯃꯛ ꯌꯥꯎꯔ ꯂꯩ꯫ ꯑꯉꯥꯡ ꯑꯣꯏꯔꯤꯉꯩꯗ ꯑꯩꯈꯣꯏꯅ ꯁꯛꯇꯤꯃꯥꯟꯒ ꯌꯦꯡꯗ꯭ꯔꯥ? ꯑꯗꯨꯀꯥꯟꯗꯨꯗ ꯃꯅꯤꯡꯗ ꯁꯨꯃꯥꯏꯅ ꯎꯔ ꯎꯪꯉ ꯂꯩꯕꯗꯣ, ꯆꯀ꯭ꯔ ꯍꯥꯏꯔꯒꯗꯤ ꯋꯤꯜꯅꯤꯅꯀꯣ, ꯑꯗꯨꯃꯥꯏꯅ ꯇꯧꯔ ꯂꯩꯕꯅꯤꯀꯣ꯫ ꯑꯗꯨ ꯄꯣꯠꯇꯨꯅꯤꯀꯣ꯫ ꯑꯗꯣ ꯁꯤꯗ ꯂꯩꯔꯦ ꯉꯁꯤꯒꯤ ꯚꯤꯗꯤꯑꯣꯁꯦ ꯃꯌꯥꯝ꯫ Thank you.